ꯑꯔꯥꯝꯕꯥꯏ ꯅ꯭ꯌꯨꯁ ꯒꯨꯋꯥꯍꯥꯇꯤꯗ ꯃꯅꯤꯄꯨꯔꯤ ꯄꯥꯎ ꯇꯥꯕꯤꯔꯤꯕꯁꯤꯡꯕꯨ ꯏꯍꯥꯟ ꯍꯥꯟꯕꯃꯛꯇꯗ ꯆꯤꯉꯥꯡꯕꯝ ꯁꯨꯖꯤꯇꯥ ꯔꯥꯅꯤꯅ ꯈꯨꯔꯨꯝꯖꯔꯤ꯫ ꯍꯧꯖꯤꯛ ꯉꯁꯤꯒꯤ ꯁꯝꯂꯞꯄ ꯃꯔꯨꯑꯣꯏꯕ ꯄꯥꯎꯁꯤꯡ ꯂꯧꯕꯤꯔꯁꯤ꯫ ꯉꯁꯤ ꯃꯊꯛ ꯑꯁꯥꯝꯒꯤ ꯅꯥꯖꯤꯔꯥꯗ ꯃꯤꯅꯤꯁꯇꯔ ꯍꯤꯃꯟꯇ ꯕꯤꯁ꯭ꯋ ꯁꯔꯃꯅ ꯁꯥꯏꯀꯜ ꯔꯦꯂꯤ ꯆꯠꯈ꯭ꯔꯦ꯫ ꯂꯤꯗꯔ ꯑꯣꯐ the opposition ꯗꯦꯕꯕ꯭ꯔꯇ ꯁꯥꯏꯀꯤꯌꯥꯒꯤ ꯑꯀꯟꯕ ꯂꯥꯟꯕꯟ ꯑꯃ ꯑꯣꯏꯕꯇ ꯅꯠꯇꯅ ꯀꯣꯡꯒ꯭ꯔꯦꯁꯅ ꯃꯇꯝ ꯑꯌꯥꯝꯕꯗ ꯄꯥꯏꯗꯨꯅ ꯂꯥꯛꯂꯤꯕ ꯅꯥꯖꯤꯔꯥ ꯂꯥꯟꯕꯟꯗ ꯀꯤꯂꯣꯃꯤꯇꯔ 26 ꯁꯥꯏꯀꯜ ꯊꯧꯔꯗꯨꯅ ꯃꯤꯅꯤꯁꯇꯔ ꯍꯤꯃꯟꯇꯅ BJPꯒꯤ ꯂꯥꯟꯄꯥꯎ ꯂꯥꯎꯈ꯭ꯔꯦ꯫ ꯃꯤꯑꯣꯏ ꯂꯤꯁꯤꯡ ꯀꯌꯥꯅ ꯁꯔꯨꯛ ꯌꯥꯈꯤꯕ ꯉꯁꯤꯒꯤ ꯔꯦꯂꯤ ꯑꯁꯤꯅ ꯅꯥꯖꯤꯔꯥꯕꯨ ꯀꯣꯡꯒ꯭ꯔꯦꯁꯀꯤ ꯃꯈꯨꯠꯇꯒꯤ BJPꯅ ꯃꯨꯟꯅꯅꯕ ꯍꯣꯠꯅꯔꯛꯂꯦ ꯍꯥꯏꯕꯁꯤ ꯃꯌꯦꯛ ꯁꯦꯡꯂꯛꯂꯤ꯫ ꯄꯟꯕ ꯌꯥꯏ, ꯃꯐꯝ ꯑꯁꯤꯒꯤ ꯆꯔꯥꯏꯗꯤꯎ ꯃꯩꯗꯥꯝ ꯁꯦꯝꯒꯠꯅꯅꯕ ꯑꯃꯁꯨꯡ ꯐꯖꯍꯟꯅꯕꯒꯤꯗꯃꯛ ꯂꯨꯄꯥ ꯀ꯭ꯔꯣꯔ 25ꯒꯤ ꯄ꯭ꯔꯣꯖꯦꯛꯁꯨ ꯂꯩꯉꯥꯛꯅ ꯂꯥꯎꯊꯣꯛꯈ꯭ꯔꯕꯅꯤ꯫ ꯉꯁꯤ AJYCPꯅ ꯄꯥꯎꯒꯤ ꯃꯤꯐꯝ ꯑꯃ ꯀꯧꯔꯗꯨꯅ ꯀꯥꯒꯤ ꯃꯥꯌꯣꯛꯇ ꯑꯃꯁꯨꯡ ILP system ꯆꯠꯅꯍꯟꯅꯕꯒꯤ ꯋꯥꯀꯠ ꯊꯥꯡꯒꯠꯂꯗꯨꯅ ꯃꯊꯪ ꯃꯊꯪ ꯆꯪꯁꯤꯟꯒꯗꯕ ꯋꯥꯀꯠ ꯈꯣꯡꯖꯪꯁꯤꯡ ꯂꯥꯎꯊꯣꯛꯈ꯭ꯔꯦ꯫ ꯂꯥꯛꯂꯤꯕ ꯖꯅꯨꯋꯥꯔꯤꯒꯤ ꯇꯥꯡ 9ꯗꯒꯤ ꯗꯤꯁꯇ꯭ꯔꯤꯛ ꯑꯃꯁꯨꯡ ꯁꯕ ꯗꯤꯕꯤꯖꯟꯒꯤ ꯍꯦꯗꯀ꯭ꯋꯥꯔꯇꯔꯁꯤꯡꯗ ꯑꯦꯟꯇꯤ ꯀꯥꯒꯤ ꯈꯣꯡꯖꯪ ꯆꯪꯁꯤꯜꯂꯒꯅꯤ꯫ ꯖꯅꯨꯋꯥꯔꯤꯒꯤ ꯇꯥꯡ 20ꯗꯅ ꯑꯁꯥꯝ ꯁꯤꯟꯕ ꯊꯨꯡꯅ ꯔꯦꯂꯤ ꯆꯠꯄꯒ ꯂꯣꯏꯅꯅ ꯖꯅꯨꯋꯥꯔꯤ 27ꯇꯅ ꯃꯐꯝ ꯀꯌꯥꯗ ꯁ꯭ꯇ꯭ꯔꯤꯠ ꯃꯤꯇꯤꯡ ꯄꯥꯡꯊꯣꯛꯇꯨꯅ ꯄ꯭ꯔꯣꯇꯦꯁ ꯆꯠꯊꯒꯅꯤ ꯍꯥꯏꯈꯤ꯫ ꯁꯥꯡꯂꯕ ꯊꯥ 9ꯒꯤ ꯃꯇꯨꯡꯗ ꯖꯦꯜꯗ ꯂꯩꯔꯤꯕ ꯐꯥꯗꯣꯛꯁꯤꯡꯗ ꯃꯈꯣꯏꯒꯤ ꯃꯔꯤ ꯃꯇꯥꯁꯤꯡ ꯎꯅꯕꯒꯤ ꯑꯌꯥꯕ ꯉꯁꯤ ꯄꯤꯈ꯭ꯔꯦ꯫ ꯀꯣꯚꯤꯗ ꯄꯦꯟꯗꯦꯃꯤꯛꯅ ꯃꯔꯝ ꯑꯣꯏꯗꯨꯅ ꯃꯔꯤ ꯃꯇꯥꯁꯤꯡꯅ ꯖꯦꯜꯗ ꯂꯥꯛꯇꯨꯅ ꯐꯥꯗꯣꯛ ꯑꯣꯏꯔꯤꯕ ꯃꯥꯒꯤ ꯃꯥꯒꯤ ꯃꯔꯤ ꯃꯇꯥꯁꯤꯡꯕꯨ ꯎꯅꯕꯗ ꯑꯊꯤꯡꯕ ꯊꯝꯂꯛꯈꯤꯕꯅꯤ꯫ ꯕꯔꯥꯛ ꯇꯝꯄꯥꯛꯀꯤ ꯀꯔꯤꯝꯒꯟꯖ ꯗꯤꯁꯇ꯭ꯔꯤꯛꯀꯤ ꯏꯟꯗꯣ ꯕꯪꯂꯥ ꯕꯣꯔꯗꯔꯗ ꯑꯔꯣꯟꯕ ꯁꯨꯔꯨꯡ ꯈꯔ ꯊꯦꯡꯅꯈ꯭ꯔꯦ꯫ ꯁꯨꯔꯨꯡꯁꯤꯡ ꯑꯁꯤ ꯏꯂꯤꯒꯦꯜ ꯕꯪꯒ꯭ꯂꯥꯗꯦꯁꯤꯁꯤꯡꯅ ꯆꯠꯊꯣꯛ ꯆꯠꯁꯤꯟ ꯇꯧꯕꯒꯤꯅꯤ ꯍꯥꯏꯔꯤ꯫ ꯐꯤꯚꯝ ꯑꯁꯤꯗ ꯑꯁꯥꯝꯗ ꯆꯪꯂꯛꯂꯤꯕ ꯕꯪꯒ꯭ꯂꯥꯗꯦꯁꯤꯁꯤꯡ ꯑꯁꯤ ꯕꯥꯔꯕ ꯋꯥꯌꯔ ꯀꯛꯊꯠꯂꯒ ꯅꯠꯇ꯭ꯔꯒ ꯇꯨꯔꯦꯜ ꯂꯥꯜꯂꯒ ꯆꯪꯂꯛꯄ ꯑꯣꯏꯔꯝꯗ꯭ꯔꯦ꯫ ꯃꯔꯨꯑꯣꯏꯅ ꯁꯟ ꯍꯨꯔꯥꯟꯕꯁꯤꯡꯅ ꯍꯥꯏꯔꯤꯕ ꯁꯨꯔꯨꯡ ꯑꯁꯤ ꯐꯥꯎꯔꯒ ꯆꯠꯊꯣꯛ ꯆꯠꯁꯤꯟ ꯇꯧꯏ ꯍꯥꯏꯕ ꯈꯪꯕ ꯉꯝꯈ꯭ꯔꯦ꯫ ꯍꯟꯗꯛꯇ ꯅꯧꯅ ꯑꯁꯥꯝ ꯂꯩꯉꯥꯛꯅ ꯁꯦꯝꯈꯤꯕ ꯃꯅꯤꯄꯨꯔꯤ ꯗꯦꯕꯂꯞꯃꯦꯟꯠ ꯀꯥꯎꯟꯁꯤꯜ, MDCꯒꯤ ꯆꯦꯌꯔꯃꯦꯟ, ꯚꯥꯏꯁ ꯆꯦꯌꯔꯃꯦꯟ ꯑꯃꯁꯨꯡ ꯃꯦꯝꯕꯔꯁꯤꯡ ꯉꯁꯤ WPTNBCꯒꯤ ꯗꯥꯏꯔꯦꯛꯇꯔꯒꯤ ꯑꯣꯐꯤꯁꯇ ꯖꯣꯏꯟꯠ ꯁꯦꯀ꯭ꯔꯦꯇꯔꯤ AN ꯍꯖꯥꯔꯤꯀꯥ, ꯗꯥꯏꯔꯦꯛꯇꯔ ꯃ꯭ꯔꯤꯒꯦꯁ ꯕꯔꯨꯋꯥ ꯑꯃꯗꯤ ꯗꯤꯄꯨꯇꯤ ꯗꯥꯏꯔꯦꯛꯇꯔ ꯖꯥꯗꯕ ꯄꯦꯒꯨꯒꯤ ꯃꯃꯥꯡꯗ ꯋꯥꯁꯛ ꯂꯧꯈ꯭ꯔꯦ꯫ ꯉꯁꯤ ꯅꯨꯃꯤꯗꯥꯡ ꯂꯥꯕꯣꯛ ꯄꯥꯔꯠ 2 ꯑꯄꯨꯟꯕ ꯃꯩꯔꯥ ꯄꯥꯏꯕꯤ ꯂꯨꯞꯅ ꯁꯤꯟꯗꯨꯅ ꯃꯩꯔꯥ ꯈꯣꯡꯆꯠ ꯑꯃ ꯂꯥꯕꯣꯛ ꯃꯥꯟꯗꯣꯞꯇꯒꯤ ꯍꯧꯔꯒ ꯄꯣꯏꯂꯥꯄꯨꯜ ꯕꯖꯥꯔ ꯐꯥꯎꯗꯨꯅ ꯅꯦꯍꯔꯨ ꯀꯣꯂꯦꯖ ꯐꯥꯎꯕ ꯆꯠꯈ꯭ꯔꯦ꯫ ꯈꯣꯡꯆꯠ ꯑꯁꯤꯗ ꯃꯔꯨꯑꯣꯏꯅ ꯏꯃꯥ ꯂꯣꯟꯅ ꯌꯥꯏꯐꯔꯦ, ꯃꯩꯔꯥ ꯄꯥꯏꯕꯤꯅ ꯌꯥꯏꯐꯔꯦ, ꯃꯅꯤꯄꯨꯔꯤ ꯂꯣꯟꯕꯨ ꯑꯁꯥꯝ ꯂꯩꯉꯥꯛꯀꯤ ꯑꯦꯁꯣꯁꯤꯌꯦꯠ ꯑꯣꯐꯤꯁꯤꯌꯦꯜ ꯂꯣꯟ ꯑꯣꯏꯍꯟꯒꯗꯕꯅꯤ ꯍꯥꯏꯕ ꯈꯣꯜꯂꯥꯎ ꯀꯌꯥ ꯂꯥꯎꯈꯤ꯫ ꯃꯥꯏꯐꯥꯒꯤ ꯄ꯭ꯔꯁꯤꯗꯦꯟꯠ ꯁꯦꯔꯥꯝ ꯍꯦꯔꯥꯖꯤꯠ ꯑꯃꯁꯨꯡ ꯑꯇꯩ ꯂꯨꯞꯀꯤ ꯊꯧꯄꯨꯕ ꯀꯌꯥꯅ ꯂꯨꯆꯤꯡꯈꯤꯕ ꯈꯣꯡꯆꯠ ꯑꯁꯤꯗ ꯃꯩꯔꯥ ꯄꯥꯏꯕꯤ 30ꯃꯨꯛꯅ ꯁꯔꯨꯛ ꯌꯥꯈꯤ꯫ ꯂꯥꯕꯣꯛ ꯃꯩꯔꯥ ꯄꯥꯏꯕꯤꯒꯤ ꯄ꯭ꯔꯁꯤꯗꯦꯟꯠ ꯕꯤꯅꯥ ꯗꯦꯕꯤ ꯑꯃꯁꯨꯡ ꯏꯃꯥ ꯁꯅꯥꯊꯣꯏꯅ ꯃꯩꯔꯥ ꯄꯥꯏꯕꯤ ꯂꯨꯞꯁꯤꯡꯅ ꯏꯃꯥ ꯂꯣꯟ ꯀꯟꯅꯅꯕꯒꯤ ꯈꯣꯡꯖꯪ ꯂꯦꯞꯇꯅ ꯆꯪꯁꯤꯟꯒꯅꯤ ꯍꯥꯏꯈꯤ꯫ ꯆꯍꯤ ꯈꯨꯗꯤꯡꯒꯤ ꯂꯦꯞꯇꯅ ꯆꯠꯊꯔꯛꯄ ꯖꯅꯨꯋꯥꯔꯤ ꯊꯥꯒꯤ ꯑꯅꯤꯁꯨꯕ ꯅꯣꯡꯃꯥꯏꯖꯤꯡ ꯅꯨꯃꯤꯠꯇ ꯄꯥꯡꯊꯣꯛꯄ ꯀꯁꯥꯔ ꯖꯣꯏꯄꯨꯔꯗ ꯂꯩꯕ ꯁꯤꯕꯁꯊꯥꯟꯒꯤ ꯏꯔꯥꯠ ꯊꯧꯅꯤꯕ ꯍꯟꯗꯛꯀꯤ ꯑꯣꯏꯅꯗꯤ ꯀꯣꯚꯤꯗ ꯄꯦꯟꯗꯦꯃꯤꯛꯇ ꯃꯤꯠꯌꯦꯡ ꯊꯝꯂꯒ ꯄꯥꯡꯊꯣꯛꯆꯔꯔꯣꯏ ꯍꯥꯏꯅ ꯁꯤꯕꯁꯊꯥꯟ ꯇꯦꯝꯄꯜ ꯀꯃꯤꯇꯤꯒꯤ ꯄ꯭ꯔꯁꯤꯗꯦꯟꯠ ꯑꯣꯏꯔꯤꯕ ꯑꯊꯣꯛꯄꯝ ꯏꯕꯣꯇꯣꯟꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯉꯁꯤ ꯁ꯭ꯇꯦꯠ ꯑꯁꯤꯒꯤ ꯑꯍꯜ ꯑꯣꯏꯔꯕ ꯄꯦꯟꯁꯅꯔꯁꯤꯡꯒꯤ ꯌꯦꯡꯗꯨꯅ M Pension Manipur app online platform ꯍꯧꯗꯣꯛꯈ꯭ꯔꯦ꯫ ꯑꯦꯞ ꯑꯁꯤꯅ ꯑꯍꯜ ꯑꯣꯏꯔꯕ ꯇ꯭ꯔꯦꯖꯔꯤ ꯆꯠꯄ ꯉꯝꯖꯗ꯭ꯔꯕꯁꯤꯡꯗ ꯈꯨꯗꯣꯡꯆꯥꯕ ꯀꯌꯥ ꯐꯪꯍꯟꯕꯒ ꯂꯣꯏꯅꯅ ꯄꯦꯟꯁꯅꯔꯁꯤꯡꯅ ꯇ꯭ꯔꯦꯖꯔꯤ ꯑꯣꯐꯤꯁ ꯆꯠꯇꯅ ꯌꯨꯝꯗ ꯐꯝꯂꯒ ꯑꯗꯨꯃꯛ ꯃꯁꯥꯅ ꯑꯞꯗꯦꯁꯟ ꯇꯧꯕ ꯌꯥꯔꯒꯅꯤ꯫ ꯄꯟꯕ ꯌꯥꯏ, ꯃꯃꯥꯡꯗꯗꯤ ꯄꯦꯟꯁꯅꯔꯁꯤꯡꯅ ꯊꯥ 6 ꯈꯨꯗꯤꯡꯒꯤ ꯇ꯭ꯔꯦꯖꯔꯤ ꯑꯣꯐꯤꯁꯇ ꯆꯠꯇꯨꯅ ꯅꯠꯇ꯭ꯔꯒ ꯇ꯭ꯔꯦꯖꯔꯤ ꯑꯣꯐꯤꯁꯤꯌꯦꯜꯁꯤꯡꯅ ꯃꯌꯨꯝ ꯃꯌꯨꯝꯗ ꯂꯥꯛꯇꯨꯅ ꯐꯣꯇꯣ ꯂꯧꯔꯝꯕꯅꯤ꯫ ꯑꯦꯞ ꯑꯁꯤꯒꯤ ꯈꯨꯠꯊꯥꯡꯗ ꯄꯦꯟꯁꯅꯔꯁꯤꯡꯅ ꯃꯈꯣꯏ ꯃꯈꯣꯏꯒꯤ ꯐꯤꯗꯕꯦꯛꯁꯤꯡ ꯇ꯭ꯔꯦꯖꯔꯤꯗ ꯊꯥꯗꯨꯅ ꯑꯣꯟꯂꯥꯏꯟꯗ ꯀ꯭ꯋꯦꯔꯤ ꯇꯧꯕꯁꯨ ꯌꯥꯔꯒꯅꯤ꯫ ꯁꯤꯑꯦꯝ ꯑꯦꯟ ꯕꯤꯔꯦꯟꯅ ꯉꯁꯤ ꯆꯨꯔꯆꯥꯟꯄꯨꯔ ꯗꯤꯁꯇ꯭ꯔꯤꯛ ꯍꯦꯗꯀ꯭ꯋꯥꯔꯇꯔꯒꯤ ꯄꯨꯂꯤꯁ ꯒꯦꯁ ꯍꯥꯎꯁ ꯑꯃꯁꯨꯡ ꯗꯤꯁꯇ꯭ꯔꯤꯛ ꯂꯥꯏꯕ꯭ꯔꯦꯔꯤ ꯚꯤꯗꯤꯑꯣ ꯀꯣꯟꯐꯔꯦꯟꯁꯤꯡꯒꯤ ꯈꯨꯠꯊꯥꯡꯗ ꯁꯪꯒꯥꯈ꯭ꯔꯦ꯫ ꯁꯤꯑꯦꯝ ꯁꯦꯀ꯭ꯔꯦꯇꯔꯤꯌꯦꯠꯀꯤ ꯀꯦꯕꯤꯅꯦꯠ ꯍꯣꯜꯗ ꯄꯥꯡꯊꯣꯛꯈꯤꯕ ꯊꯧꯔꯝ ꯑꯁꯤꯗ ꯁꯤꯑꯦꯝꯅ ꯐꯣꯡꯗꯣꯛꯈꯤꯕꯗ, ꯏꯝꯐꯥꯜꯒꯤ ꯍꯦꯛ ꯃꯊꯪꯗ ꯆꯨꯔꯆꯥꯟꯄꯨꯔ ꯑꯁꯤ ꯌꯥꯝꯅꯃꯛ ꯃꯔꯨꯑꯣꯏꯕ ꯗꯦꯁꯇꯤꯅꯦꯁꯟ ꯑꯃꯅꯤ꯫ ꯗꯤꯁꯇ꯭ꯔꯤꯛ ꯑꯁꯤꯗ ꯍ꯭ꯌꯨꯃꯦꯟ ꯔꯤꯁꯣꯔꯁ ꯗꯦꯕꯂꯞꯃꯦꯟꯠꯇ ꯑꯍꯣꯡꯕ ꯀꯌꯥꯁꯨ ꯂꯥꯛꯂꯒꯅꯤ ꯍꯥꯏꯈꯤ꯫ ꯃꯥꯡꯖꯧꯅꯅ ꯗꯤꯁꯇ꯭ꯔꯤꯛ ꯑꯁꯤꯗ ꯂꯩꯔꯤꯕ ꯇꯣꯉꯥꯟ ꯇꯣꯉꯥꯟꯕ ꯀꯝꯃꯨꯅꯤꯇꯤ 37ꯀꯤ ꯃ꯭ꯌꯨꯖꯤꯌꯝ ꯁꯥꯅꯅꯕꯒꯤꯗꯃꯛ ꯁꯦꯜꯐꯝꯁꯨ ꯀꯥꯏꯊꯣꯛꯈ꯭ꯔꯦ ꯍꯥꯏꯅ ꯁꯤꯑꯦꯝꯅ ꯐꯣꯡꯗꯣꯛꯈꯤ꯫ ꯗꯤꯄꯥꯔꯠꯃꯦꯟ ꯑꯣꯐ ꯃꯥꯁ ꯀꯝꯃ꯭ꯌꯨꯅꯤꯀꯦꯁꯟꯒꯤ ꯃꯍꯩꯔꯣꯏꯁꯤꯡ ꯑꯃꯁꯨꯡ ꯃꯨꯁꯨꯅ ꯄꯨꯟꯅ ꯅꯨꯃꯤꯠ 3ꯅꯤ ꯆꯠꯊꯒꯗꯕ ꯖꯔꯅꯤ ꯑꯣꯐ ꯃꯅꯤꯄꯨꯔꯤ ꯁꯤꯅꯦꯃꯥ ꯏꯪ 1972ꯗꯒꯤꯅ ꯏꯪ 2020 ꯍꯥꯏꯕ ꯋꯥꯔꯛꯁꯣꯞ ꯉꯁꯤ ꯗꯤꯄꯥꯔꯠꯃꯦꯟ ꯑꯣꯐ ꯑꯥꯔꯠ ꯁꯥꯏꯟꯁ, MUꯒꯤ ꯁꯦꯅꯦꯠ ꯍꯣꯜꯗ ꯍꯧꯗꯣꯛꯈ꯭ꯔꯦ꯫ ꯊꯧꯔꯝ ꯑꯁꯤꯒꯤ ꯒꯦꯁ ꯑꯣꯐ ꯑꯣꯅꯔ ꯑꯣꯏꯈꯤꯕ ꯁꯛꯅꯥꯏꯔꯕ ꯐꯤꯜꯝ ꯀ꯭ꯔꯤꯇꯤꯛ R.K. ꯕꯤꯗꯨꯔꯅ ꯃꯅꯤꯄꯨꯔꯤ ꯁꯤꯅꯦꯃꯥꯒꯤ ꯂꯤꯁꯥꯡ ꯁꯤꯠꯅ ꯂꯥꯛꯂꯤꯕ ꯖꯔꯅꯤ ꯑꯁꯤ ꯑꯩꯈꯣꯏ ꯈꯨꯗꯤꯡꯃꯛꯅ ꯅꯩꯅꯕ ꯆꯪꯏ, ꯃꯁꯤꯅ ꯃꯅꯤꯄꯨꯔꯤ ꯁꯤꯅꯦꯃꯥ ꯆꯥꯎꯈꯠꯍꯟꯕꯗꯁꯨ ꯑꯆꯧꯕ ꯊꯧꯗꯥꯡ ꯂꯧꯒꯅꯤ ꯍꯥꯏꯈꯤ꯫ ꯖꯤꯔꯤ ꯗꯤꯁꯇ꯭ꯔꯤꯛꯀꯤ ꯅꯤꯡꯁꯤꯡ ꯈꯨꯜꯗ ꯂꯩꯔꯤꯕ ꯑꯊꯧꯕꯁꯤꯡꯒꯤ ꯈꯨꯕꯝꯗ ꯍꯩꯀꯠ ꯂꯩꯀꯠ ꯇꯝꯕꯒꯤ ꯊꯧꯔꯝꯗ ꯁꯔꯨꯛ ꯌꯥꯔꯗꯨꯅ ꯃꯅꯤꯄꯨꯔꯒꯤ ꯅꯤꯡꯊꯧꯁꯨ ꯑꯣꯏꯔꯤꯕ ꯔꯥꯖ꯭ꯌ ꯁꯚꯥꯒꯤ MP ꯂꯩꯁꯦꯝꯕ ꯁꯅꯥꯖꯥꯎꯕꯅ ꯂꯩꯕꯥꯛ ꯅꯨꯡꯁꯤꯕ ꯍꯥꯏꯕꯁꯤ ꯏꯄꯥ ꯏꯄꯨꯒꯤ ꯋꯥꯔꯤ ꯂꯤꯈꯨꯟ ꯈꯪꯅ ꯅꯨꯡꯁꯤꯕ ꯑꯗꯨꯕꯨꯅꯤ ꯍꯥꯏꯈꯤꯕꯒ ꯂꯣꯏꯅꯅ ꯃꯅꯤꯄꯨꯔꯒꯤ ꯉꯝꯈꯩ ꯉꯥꯛꯂꯤꯕ ꯖꯤꯔꯤꯅ ꯑꯩꯈꯣꯏꯒꯤ ꯑꯥꯏꯗꯦꯟꯇꯤꯇꯤ ꯉꯥꯛꯂꯝꯕ ꯍꯥꯏꯕꯁꯤ ꯂꯝꯗꯝ ꯑꯁꯤꯒꯤ ꯃꯌꯣꯜꯗ ꯂꯩꯔꯤꯕ ꯃꯩꯇꯩ ꯃꯌꯥꯝꯅ ꯇꯝꯖꯅꯤꯡꯉꯥꯏ ꯑꯣꯏ ꯍꯥꯏꯈ꯭ꯔꯦ꯫ ꯀꯣꯚꯤꯗ ꯂꯥꯏꯆꯠꯅ ꯃꯔꯝ ꯑꯣꯏꯗꯨꯅ ꯔꯤꯝꯁꯀꯤ OPD ꯃꯇꯝ ꯁꯥꯡꯅ ꯃꯊꯧ ꯇꯧꯗꯕꯗꯒꯤ ꯅꯟ ꯀꯣꯚꯤꯗꯁꯤꯡ ꯂꯥꯌꯦꯡꯕ ꯐꯪꯗꯅ ꯂꯩꯔꯛꯈꯤꯕ ꯑꯗꯨ ꯉꯁꯤꯗꯒꯤ OPD ꯍꯥꯡꯗꯣꯛꯇꯨꯅ ꯑꯣꯟꯂꯥꯏꯟꯒꯤ ꯈꯨꯠꯊꯥꯡꯗ ꯕꯨꯀꯤꯡ ꯇꯧꯕ ꯑꯀꯛꯅꯕ ꯃꯤꯑꯣꯏꯁꯤꯡ ꯂꯥꯌꯦꯡ ꯆꯠꯊꯕ ꯍꯧꯈ꯭ꯔꯦ꯫ ꯃꯅꯤꯄꯨꯔꯤ ꯁꯥꯍꯤꯇ꯭ꯌ ꯑꯃꯗꯤ ꯁꯪꯁꯀ꯭ꯔꯤꯇꯤꯗ ꯑꯆꯧꯕ ꯃꯐꯝ ꯑꯃ ꯀꯟꯗꯨꯅ ꯂꯝꯗꯝ ꯑꯁꯤꯒꯤ ꯑꯔꯪꯕ ꯊꯋꯥꯟꯃꯤꯆꯥꯛ ꯑꯃ ꯑꯣꯏꯔꯝꯕ ꯑꯔꯤꯕꯝ ꯆꯤꯇ꯭ꯔꯦꯁꯣꯔ ꯁꯔꯃꯅ ꯍꯧꯈꯤꯕ ꯗꯤꯁꯦꯝꯕꯔꯒꯤ ꯇꯥꯡ 26ꯇ ꯈꯪꯍꯧꯗꯅ ꯂꯩꯈꯤꯗꯕꯗ ꯅꯍꯥꯔꯣꯜ ꯁꯥꯍꯤꯇ꯭ꯌ ꯄ꯭ꯔꯦꯃꯤ ꯁꯃꯤꯇꯤ ꯏꯝꯐꯥꯜꯅ ꯑꯋꯥꯕ ꯐꯣꯡꯗꯣꯛꯈ꯭ꯔꯦ꯫ ꯍꯧꯈꯤꯕ ꯗꯤꯁꯦꯝꯕꯔꯒꯤ ꯇꯥꯡ 27 JN Manipur dance academy ꯏꯝꯐꯥꯜꯗ ꯁꯃꯤꯇꯤꯅ ꯁꯤꯟꯗꯨꯅ ꯄꯥꯡꯊꯣꯛꯈꯤꯕ ꯀꯟꯇꯦꯝꯄꯔꯔꯤ ꯂꯤꯇꯔꯔꯤ ꯀ꯭ꯔꯤꯇꯤꯁꯤꯖꯝꯒꯤ ꯂꯦꯛꯆꯔ ꯍꯧꯗꯣꯛꯄꯒꯤ ꯃꯥꯡꯑꯣꯏꯅꯅ ꯊꯧꯔꯝ ꯑꯁꯤ ꯄꯥꯡꯊꯣꯛꯈꯤꯕꯅꯤ꯫ ꯍꯧꯈꯤꯕ ꯄꯨꯡ 24 ꯑꯁꯤꯗ ꯑꯋꯥꯡ ꯅꯣꯡꯄꯣꯛꯀꯤ ꯁ꯭ꯇꯦꯠꯁꯤꯡꯒꯤ ꯃꯅꯨꯡꯗ ꯍꯧꯖꯤꯛ ꯐꯥꯎꯕꯒꯤ ꯑꯣꯏꯅ ꯀꯣꯚꯤꯗ ꯄꯣꯖꯤꯇꯤꯚ ꯑꯣꯏꯕꯒꯤ ꯔꯤꯄꯣꯔꯠ ꯂꯥꯛꯈ꯭ꯔꯕ ꯁ꯭ꯇꯦꯠꯁꯤꯡꯒꯤ ꯃꯅꯨꯡꯗ ꯑꯁꯥꯝꯗ 15, ꯇ꯭ꯔꯤꯄꯨꯔꯥꯗ ꯑꯃ, ꯃꯅꯤꯄꯨꯔꯗ 51, ꯃꯦꯘꯥꯂꯌꯥꯗ 22, ꯅꯥꯒꯥꯂꯦꯟꯗ ꯃꯉꯥ, ꯑꯗꯨꯒ ꯃꯤꯖꯣꯔꯥꯝꯗꯗꯤ ꯀꯣꯚꯤꯗꯀꯤ ꯑꯅꯧꯕ ꯄꯣꯖꯤꯇꯤꯚ ꯀꯦꯁ ꯑꯃꯠꯇ ꯐꯪꯈꯤꯗ꯭ꯔꯦ꯫ ꯑꯃꯗꯤ ꯍꯧꯈꯤꯕ ꯄꯨꯡ 24 ꯑꯁꯤꯗ ꯑꯁꯥꯝꯗ ꯃꯤꯑꯣꯏ ꯑꯃ ꯀꯣꯚꯤꯗꯅ ꯃꯔꯝ ꯑꯣꯏꯗꯨꯅ ꯂꯩꯈꯤꯗꯕꯒ ꯂꯣꯏꯅꯅ ꯑꯄꯨꯟꯕ ꯂꯩꯈꯤꯗꯕꯒꯤ ꯃꯁꯤꯡ 1052 ꯌꯧꯈ꯭ꯔꯦ꯫ ꯑꯃꯗꯤ ꯃꯅꯤꯄꯨꯔꯗ ꯑꯍꯨꯝ ꯂꯩꯈꯤꯗꯕꯒ ꯂꯣꯏꯅꯅ ꯑꯄꯨꯟꯕ ꯂꯩꯈꯤꯗꯕꯒꯤ ꯃꯁꯤꯡ 361 ꯁꯨꯈ꯭ꯔꯦ꯫ ꯉꯁꯤꯒꯤ ꯑꯣꯏꯅ ꯏꯟꯗꯤꯌꯥꯗ ꯍꯧꯖꯤꯛ ꯐꯥꯎꯕꯗ ꯀꯣꯚꯤꯗꯀꯤ ꯑꯅꯧꯕ ꯄꯣꯖꯤꯇꯤꯚ ꯀꯦꯁ 7,639 ꯂꯥꯟꯈ꯭ꯔꯦ꯫ ꯏꯟꯗꯤꯌꯥꯗ ꯑꯄꯨꯟꯕ ꯀꯟꯐꯔꯝ ꯀꯦꯁ ꯃꯁꯤꯡ ꯀ꯭ꯔꯣꯔ 1 ꯂꯥꯈ 3,48,900 ꯍꯦꯟꯈ꯭ꯔꯦ ꯑꯃꯗꯤ ꯑꯦꯛꯇꯤꯚ ꯑꯣꯏꯔꯤꯕ ꯀꯦꯁ ꯃꯁꯤꯡꯅ ꯂꯥꯈ 2.26ꯅꯤ ꯑꯃꯗꯤ ꯑꯄꯨꯟꯕ ꯂꯩꯈꯤꯗꯕꯒꯤ ꯃꯁꯤꯡ 1,49,838 ꯌꯧꯈ꯭ꯔꯦ꯫ ꯉꯁꯤꯒꯤ ꯑꯣꯏꯅ ꯍꯧꯖꯤꯛ ꯐꯥꯎꯕꯗ ꯏꯟꯗꯤꯌꯥꯗ ꯀꯣꯚꯤꯗꯅ ꯃꯔꯝ ꯑꯣꯏꯗꯨꯅ ꯃꯤꯑꯣꯏ 153 ꯂꯩꯈꯤꯗꯕꯒꯤ ꯄꯥꯎ ꯂꯥꯛꯂꯤ꯫ ꯑꯔꯣꯏꯕꯗ ꯑꯇꯣꯞꯄ ꯄꯥꯎꯁꯤꯡꯗ꯫ ꯀꯦꯟꯗ꯭ꯔ ꯂꯩꯉꯥꯛ ꯑꯃꯁꯨꯡ ꯐꯥꯔꯃꯔꯁ ꯌꯨꯅꯤꯌꯟꯅ ꯉꯁꯤ ꯅ꯭ꯌꯨ ꯗꯦꯜꯍꯤꯒꯤ ꯕꯤꯒ꯭ꯌꯥꯟ ꯚꯕꯟꯗ ꯇꯔꯦꯠꯂꯛ ꯁꯨꯕ ꯑꯣꯏꯅ ꯋꯥꯔꯤ ꯁꯥꯅꯅꯕ ꯐꯝꯃꯤꯟꯅꯈꯤꯕ ꯑꯗꯨ ꯌꯥꯅꯕ ꯄꯨꯔꯛꯄ ꯉꯝꯗꯅ ꯂꯣꯏꯁꯤꯟꯈ꯭ꯔꯦ꯫ ꯂꯩꯉꯥꯛꯀꯤ ꯃꯥꯏꯀꯩꯗꯒꯤ MSPꯒꯤ ꯃꯇꯥꯡꯗ ꯖꯣꯏꯟꯠ ꯀꯃꯤꯇꯤ ꯁꯦꯝꯕꯒꯤ ꯋꯥꯐꯝ ꯊꯝꯈꯤꯕ ꯑꯗꯨ ꯂꯧꯃꯤ ꯂꯨꯞꯁꯤꯡꯅ ꯌꯥꯔꯛꯈꯤꯗ꯭ꯔꯦ꯫ ꯂꯧꯃꯤꯁꯤꯡꯅ ꯐꯥꯔꯝ ꯂꯣꯁꯤꯡ ꯀꯛꯊꯠꯀꯗꯕꯅꯤ ꯑꯃꯁꯨꯡ MSP guarantee ꯄꯤꯒꯗꯕꯅꯤ ꯍꯥꯏꯕꯒꯤ ꯗꯤꯃꯥꯟꯗ ꯈꯣꯡꯐꯝ ꯍꯟꯗꯅ ꯂꯩꯈꯤꯕꯗꯒꯤ ꯄꯨꯡ 4 ꯆꯨꯞꯅ ꯋꯥꯔꯤ ꯁꯥꯅꯔꯕ ꯃꯇꯨꯡꯗ ꯐꯥꯎꯕ ꯌꯥꯅꯕ ꯄꯨꯔꯛꯄ ꯉꯝꯈꯤꯗꯕꯅꯤ꯫ ꯐꯤꯚꯝ ꯑꯁꯤꯗ ꯂꯥꯛꯂꯤꯕ ꯖꯅꯋꯥꯔꯤꯒꯤ ꯇꯥꯡ 8ꯗ ꯑꯃꯨꯛ ꯃꯊꯪ ꯇꯥꯡꯀꯛꯀꯤ ꯑꯣꯏꯅ ꯋꯥꯔꯤ ꯁꯥꯅꯒꯗꯧꯔꯤ꯫ ꯚꯥꯔꯠ ꯕꯥꯏꯑꯣꯇꯦꯛꯀꯤ CMD doctor Krishna ꯑꯦꯂꯥꯅ ꯉꯁꯤ ꯏꯟꯗꯤꯌꯟ ꯚꯦꯛꯁꯤꯟ ꯀꯣꯚꯥꯛꯁꯤꯟꯒꯤ ꯃꯥꯌꯣꯛꯇ ꯍꯨꯟꯗꯨꯅ ꯉꯥꯡꯂꯤꯕꯁꯤꯡꯒꯤ ꯃꯊꯛꯇ ꯄꯦꯟꯗꯕ ꯐꯣꯡꯗꯣꯔꯛꯈ꯭ꯔꯦ꯫ ꯚꯥꯔꯠ ꯕꯥꯏꯑꯣꯇꯦꯛ ꯂꯤꯃꯤꯇꯦꯗꯅ ꯁꯥꯕ ꯀꯣꯚꯥꯛꯁꯤꯟ ꯑꯁꯤ ꯑꯇꯩ ꯂꯩꯕꯥꯛꯁꯤꯡꯅ ꯁꯦꯝꯕ ꯐꯥꯏꯖꯔꯒꯨꯝꯕ ꯚꯦꯛꯁꯤꯟꯁꯤꯡꯗꯒꯤ ꯀꯔꯤꯒꯨꯝꯕ ꯐꯤꯚꯝ ꯑꯃꯠꯇꯗ ꯍꯟꯊꯕ ꯅꯠꯇꯦ꯫ ꯍꯧꯖꯤꯛ ꯍꯧꯖꯤꯛ ꯏꯐꯤꯀꯦꯁꯤ ꯗꯦꯇꯥ ꯐꯪꯗ꯭ꯔꯤ, ꯑꯗꯨꯒ ꯊꯔꯗ ꯐꯦꯖꯀꯤ ꯇ꯭ꯔꯥꯌꯦꯜ ꯗꯦꯇꯥ ꯂꯥꯛꯂꯤꯕ ꯐꯦꯕ꯭ꯔꯨꯋꯥꯔꯤ ꯅꯠꯇ꯭ꯔꯒ ꯃꯥꯔꯆꯇ ꯈꯪꯂꯒꯅꯤꯁꯨ ꯍꯥꯏꯈꯤ꯫ ꯊꯔꯗ ꯐꯦꯖ ꯇ꯭ꯔꯥꯌꯦꯜꯗ ꯃꯤꯑꯣꯏ 23,000ꯗ ꯚꯦꯛꯁꯤꯟ ꯀꯥꯞꯈꯤ꯫ ꯍꯥꯏꯗ꯭ꯔꯕꯥꯗꯇ ꯂꯩꯔꯤꯕ ꯌꯨꯅꯤꯠ ꯑꯍꯨꯝ ꯑꯃꯁꯨꯡ ꯕꯦꯡꯒꯂꯨꯔꯨꯒꯤ ꯑꯃ, ꯄꯨꯟꯅ ꯚꯥꯔꯠ ꯕꯥꯏꯑꯣꯇꯦꯛꯀꯤ ꯌꯨꯅꯤꯠ ꯃꯔꯤ ꯑꯁꯤꯅ ꯌꯥꯝꯅ ꯊꯨꯅꯃꯛ ꯀꯣꯚꯥꯛꯁꯤꯟꯒꯤ ꯗꯣꯖ ꯕꯤꯂꯤꯌꯟ 7 ꯄꯨꯊꯣꯛꯂꯒꯅꯤ ꯍꯥꯏꯈꯤ꯫ ꯅꯥꯀꯜ ꯑꯃꯔꯣꯝꯗ, ꯁꯤꯔꯝ ꯏꯟꯁꯇꯤꯇ꯭ꯌꯨꯠ ꯑꯣꯐ ꯏꯟꯗꯤꯌꯥꯒꯤ CEO ꯑꯣꯏꯔꯤꯕ ꯑꯗꯔ ꯄꯨꯅꯥꯋꯥꯂꯥꯅ ꯏꯟꯁꯇꯤꯇ꯭ꯌꯨꯠ ꯑꯁꯤꯗ ꯃꯤꯅꯤꯠ ꯑꯃꯗ ꯗꯣꯖ 5,000 ꯁꯥꯕ ꯉꯝꯃꯤ꯫ ꯂꯩꯕꯥꯛ 60ꯗꯒꯤ ꯚꯦꯛꯁꯤꯟ ꯂꯩꯒꯦ ꯍꯥꯏꯕꯒꯤ ꯑꯣꯔꯗꯔꯁꯨ ꯂꯥꯛꯂꯦ, ꯑꯗꯨꯕꯨ ꯍꯧꯖꯤꯛꯁꯨ ꯂꯩꯉꯥꯛꯅ ꯑꯦꯛꯁꯄꯣꯔꯠꯀꯤ ꯑꯌꯥꯕ ꯄꯤꯗ꯭ꯔꯤ ꯍꯥꯏꯔꯛꯈ꯭ꯔꯦ꯫ ꯃꯥꯔꯆ ꯊꯥꯒꯤ ꯃꯅꯨꯡꯗ ꯗꯣꯖ ꯃꯤꯂꯤꯌꯟ 100 ꯁꯥꯒꯅꯤ ꯍꯥꯏꯔꯗꯨꯅ ꯃꯤꯆꯝꯒꯤ ꯑꯣꯏꯅ ꯗꯣꯖ ꯑꯃꯗ ꯂꯨꯄꯥ 1,000ꯗ ꯌꯣꯟꯒꯅꯤ, ꯑꯗꯨꯒ ꯂꯩꯉꯥꯛꯇꯒꯤꯗꯤ ꯗꯣꯖ ꯑꯃꯗ ꯂꯨꯄꯥ 250 ꯈꯛꯇꯃꯛ ꯂꯧꯒꯅꯤ ꯍꯥꯏꯅꯁꯨ ꯃꯍꯥꯛꯅ ꯃꯈꯥ ꯇꯥꯅ ꯍꯥꯏꯈꯤ꯫ ꯂꯥꯛꯂꯤꯕ ꯏꯟꯗꯤꯌꯥꯒꯤ ꯔꯤꯄꯕ꯭ꯂꯤꯛ ꯗꯦ ꯄꯦꯔꯦꯗꯇ ꯕꯪꯒ꯭ꯂꯥꯗꯦꯁꯀꯤ ꯑꯥꯔꯃꯤ 96ꯀꯤ ꯇꯤꯝ ꯑꯃꯅ ꯁꯔꯨꯛ ꯌꯥꯒꯗꯧꯔꯤ꯫ ꯄꯟꯕ ꯌꯥꯏ, ꯍꯟꯗꯛꯀꯤ ꯑꯁꯤꯅ ꯑꯅꯤꯔꯛꯁꯨꯕ ꯑꯣꯏꯅ ꯃꯄꯥꯟ ꯂꯩꯕꯥꯛꯀꯤ ꯇꯤꯝꯅ ꯔꯤꯄꯕ꯭ꯂꯤꯛ ꯗꯦ ꯄꯦꯔꯦꯗꯇ ꯁꯔꯨꯛ ꯌꯥꯒꯗꯧꯔꯤꯕꯅꯤ꯫ US president Donald ꯇ꯭ꯔꯝꯞꯅ Indian American advocate Bijay ꯁꯪꯀꯔꯕꯨ District of Columbia Court of Appealsꯀꯤ associate ꯖꯖ ꯑꯣꯏꯅ ꯅꯣꯃꯤꯅꯦꯠ ꯇꯧꯈ꯭ꯔꯦ꯫ ꯁꯪꯀꯔꯕꯨ ꯅꯣꯃꯤꯅꯦꯠ ꯇꯧꯔꯤꯕꯁꯤ ꯆꯍꯤ 15ꯒꯤ ꯑꯣꯏꯅꯅꯤ ꯍꯥꯏꯅ ꯇ꯭ꯔꯝꯞꯅ ꯁꯤꯅꯦꯠꯇ ꯈꯪꯍꯜꯂꯛꯈ꯭ꯔꯦ꯫ ꯏꯪꯂꯦꯟꯗ ꯀꯣꯚꯤꯗꯅ ꯅꯥꯕ ꯍꯦꯟꯒꯠꯂꯛꯂꯤꯕ ꯑꯁꯤ ꯂꯥꯛꯁꯤꯟꯅꯕꯒꯤꯗꯃꯛ ꯍꯧꯖꯤꯛ ꯍꯧꯖꯤꯛ ꯊꯝꯂꯤꯕ ꯑꯊꯤꯡꯕ ꯑꯁꯤ ꯑꯃꯨꯛꯀ ꯍꯦꯟꯅ ꯀꯟꯈꯠꯂꯛꯄ ꯌꯥꯔꯤ ꯍꯥꯏꯅ UKꯒꯤ ꯄ꯭ꯔꯥꯏꯝ ꯃꯤꯅꯤꯁꯇꯔ ꯕꯣꯔꯤꯁ ꯖꯣꯟꯁꯟꯅ ꯋꯥꯔꯅꯤꯡ ꯇꯧꯈ꯭ꯔꯦ꯫ ꯉꯁꯤ ꯏꯪꯂꯦꯟꯗ ꯁ꯭ꯀꯨꯜ ꯑꯌꯥꯝꯕ ꯍꯥꯡꯗꯣꯛꯅꯈꯤꯕꯒ ꯂꯣꯏꯅꯅ ꯁ꯭ꯀꯨꯜꯁꯤꯡ ꯑꯁꯤ ꯁꯦꯐꯅꯤ ꯍꯥꯏꯔꯗꯨꯅ ꯃꯃꯥ ꯃꯄꯥ ꯑꯣꯏꯕꯁꯤꯡꯗ ꯃꯆꯥꯁꯤꯡꯕꯨ ꯁ꯭ꯀꯨꯜꯗ ꯊꯥꯔꯛꯅꯕꯁꯨ ꯃꯍꯥꯛꯅ ꯍꯥꯏꯖꯈꯤ꯫ ꯀꯣꯚꯤꯗ ꯀꯦꯁꯀꯤ ꯃꯁꯤꯡ ꯍꯦꯟꯒꯠꯂꯛꯄꯗꯒꯤ ꯖꯄꯥꯟꯅ ꯆꯠꯂꯤꯕ ꯆꯌꯣꯜ ꯑꯁꯤꯗ ꯒ꯭ꯔꯦꯇꯔ ꯇꯣꯀꯤꯌꯣ ꯃꯦꯇ꯭ꯔꯣꯄꯣꯂꯤꯇꯟ ꯑꯦꯔꯤꯌꯥꯗ ꯁ꯭ꯇꯦꯠ ꯑꯣꯐ ꯏꯃꯔꯖꯦꯟꯁꯤ ꯂꯥꯎꯊꯣꯛꯅꯕꯒꯤ ꯈꯟꯅꯕ ꯍꯧꯈ꯭ꯔꯦ꯫ ꯍꯥꯏꯔꯤꯕ ꯑꯅꯧꯕ ꯀꯦꯁꯁꯤꯡ ꯑꯁꯤ ꯑꯌꯥꯝꯕꯅ ꯂꯧꯅꯒꯟꯕ ꯚꯦꯔꯤꯌꯦꯟꯠ ꯑꯗꯨꯒ ꯃꯔꯤ ꯂꯩꯅꯩ ꯍꯥꯏꯔꯤ꯫ ꯑꯅꯧꯕ ꯀꯣꯚꯤꯗ ꯀꯦꯁ ꯍꯦꯟꯒꯠꯂꯛꯄ ꯑꯁꯤꯅ ꯃꯔꯝ ꯑꯣꯏꯔꯒ ꯑꯣꯂꯦꯝꯄꯤꯛꯁꯀꯤ ꯊꯕꯛ ꯇꯧꯕ ꯉꯝꯂꯣꯏꯗ꯭ꯔꯥ ꯍꯥꯏꯕꯒꯤ ꯆꯤꯡꯅꯕꯁꯨ ꯂꯩꯕꯥꯛ ꯑꯁꯤꯗ ꯂꯩꯔꯛꯂꯤ꯫ ꯑꯃꯗꯤ ꯑꯔꯣꯏꯕꯗ ꯉꯁꯤꯒꯤ ꯇꯦꯟꯇꯛꯄ ꯃꯔꯨꯑꯣꯏꯕ ꯄꯥꯎ ꯈꯔ꯫ ꯏꯟꯀꯝ ꯇꯦꯛꯁ ꯁ꯭ꯂꯤꯎꯠꯁꯤꯡꯅ ꯕꯦꯅꯥꯃꯤ ꯑꯦꯁꯦꯠ ꯀꯦꯁꯀ ꯃꯔꯤ ꯂꯩꯅꯅ ꯁꯣꯅꯤꯌꯥ ꯒꯥꯟꯙꯤꯒꯤ ꯃꯌꯥꯅꯨꯄꯥ ꯔꯣꯕꯔꯠ ꯚꯗ꯭ꯔꯥꯒꯤ ꯃꯊꯛꯇ ꯋꯥꯍꯪ ꯄꯥꯎꯍꯪ ꯆꯠꯊꯈ꯭ꯔꯦ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯃꯥꯂꯦꯝꯒꯤ ꯈ꯭ꯋꯥꯏꯗꯒꯤ ꯆꯥꯎꯕ ꯚꯦꯛꯁꯤꯟ ꯗ꯭ꯔꯥꯏ ꯔꯟ ꯍꯧꯔꯒꯅꯤ ꯍꯥꯏꯈ꯭ꯔꯦ꯫ ꯀꯣꯡꯒ꯭ꯔꯦꯁꯅ ꯏꯟꯗꯤꯌꯥꯗꯗꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯗ ꯈ꯭ꯋꯥꯏꯗꯒꯤ ꯍꯥꯟꯅ, ꯏꯍꯥꯟ ꯍꯥꯟꯅ ꯚꯦꯛꯁꯤꯟ ꯀꯥꯞꯀꯗꯕꯅꯤ ꯍꯥꯏꯔꯛꯂꯤ꯫ ꯑꯃꯤꯠ ꯁꯥꯍ ꯂꯥꯛꯂꯤꯕ ꯖꯅꯋꯥꯔꯤ ꯇꯥꯡ 14ꯗ ꯆꯦꯟꯅꯥꯏꯗ ꯆꯠꯀꯗꯧꯔꯤ꯫ ꯂꯩꯉꯥꯛꯅ ꯀꯣꯚꯥꯛꯁꯤꯟꯗ ꯑꯌꯥꯕ ꯄꯤꯈ꯭ꯔꯕꯁꯨ ꯀꯣꯚꯤꯁꯤꯜꯗ ꯍꯥꯟꯅ ꯀꯥꯞꯀꯅꯤ, ꯑꯍꯥꯟꯕ ꯇꯥꯡꯀꯛꯀꯤ ꯑꯣꯏꯅ ꯃꯇꯤꯛ ꯆꯥꯅ ꯚꯦꯛꯁꯤꯟ ꯂꯩꯔꯦ ꯍꯥꯏꯔꯛꯈ꯭ꯔꯦ꯫ ꯀꯣꯜꯀꯇꯥꯗ BJPꯒꯤ ꯔꯣꯗ ꯁꯣ ꯄꯨꯂꯤꯁꯅ ꯊꯤꯡꯈ꯭ꯔꯦ꯫ ꯇꯥꯃꯤꯜ ꯅꯥꯗꯨꯗ ꯃꯨꯚꯤ ꯍꯣꯜꯁꯤꯡꯗ ꯆꯥꯗ 100 ꯀꯦꯄꯥꯁꯤꯇꯤ ꯐꯝꯕꯒꯤ ꯑꯌꯥꯕ ꯄꯤꯈ꯭ꯔꯦ꯫ ꯀꯦꯖꯔꯤꯋꯥꯜꯅ ꯐꯥꯔꯝ ꯂꯣ ꯑꯍꯨꯝꯃꯛ ꯀꯛꯊꯠꯀꯗꯕꯅꯤ, ꯂꯧꯃꯤꯁꯤꯡꯒꯤ ꯗꯤꯃꯥꯟ ꯄꯤꯒꯗꯕꯅꯤ ꯍꯥꯏꯔꯛꯈ꯭ꯔꯦ꯫ ꯊꯥ 9ꯒꯤ ꯃꯇꯨꯡꯗ ꯀꯦꯔꯂꯥꯗ ꯀꯣꯂꯦꯖꯁꯤꯡ ꯄꯥꯔꯁꯤꯌꯦꯂꯤ ꯍꯥꯡꯗꯣꯛꯈ꯭ꯔꯦ꯫ ꯕꯤꯍꯥꯔꯗꯁꯨ ꯑꯦꯖꯨꯀꯦꯁꯅꯦꯜ ꯏꯟꯁꯇꯤꯇ꯭ꯌꯨꯁꯟꯁꯤꯡ ꯍꯌꯦꯡꯗꯒꯤ ꯍꯥꯡꯂꯒꯅꯤ ꯑꯃꯗꯤ ꯎꯔꯤꯁꯥꯗꯗꯤ ꯂꯥꯛꯂꯤꯕ ꯖꯅꯋꯥꯔꯤꯒꯤ ꯇꯥꯡ 11ꯗꯒꯤ ꯀꯣꯂꯦꯖ ꯑꯃꯗꯤ ꯌꯨꯅꯤꯚꯔꯁꯤꯇꯤ ꯄꯨꯝꯅꯃꯛ ꯍꯥꯡꯗꯣꯛꯂꯒꯅꯤ꯫ PMC ꯀꯦꯁꯇ ꯁꯦꯅꯥ ꯂꯨꯆꯤꯡꯕ ꯔꯥꯋꯠꯀꯤ ꯂꯣꯏꯅꯕꯤ EDꯅ ꯋꯥꯍꯪ ꯄꯥꯎꯍꯪ ꯆꯠꯊꯕ ꯍꯧꯈ꯭ꯔꯦ꯫ ꯑꯣꯁꯇ꯭ꯔꯦꯂꯤꯌꯥ ꯈꯣꯡꯆꯠꯇ ꯂꯩꯔꯤꯕ ꯇꯤꯝ ꯏꯟꯗꯤꯌꯥꯒꯤ ꯁꯥꯟꯅꯔꯣꯏ ꯄꯨꯝꯅꯃꯛ ꯀꯣꯚꯤꯗ ꯅꯦꯒꯦꯇꯤꯚ ꯑꯣꯏꯈ꯭ꯔꯦ꯫ ꯁꯣꯇꯥ ꯔꯥꯖꯟ ꯆꯍꯤ 3 ꯖꯦꯜꯗ ꯂꯩꯕꯒꯤ ꯆꯩꯔꯥꯛ ꯂꯥꯎꯊꯣꯛꯈ꯭ꯔꯦ꯫ ꯏꯟꯗꯤꯌꯥꯗ ꯑꯅꯧꯕ ꯀꯣꯚꯤꯗ ꯁ꯭ꯇ꯭ꯔꯦꯟꯒꯤ ꯀꯦꯁ 38 ꯁꯨꯈ꯭ꯔꯦ꯫ ꯀꯦꯗꯤꯂꯥꯗ ꯐꯦꯖ 3 ꯇ꯭ꯔꯥꯌꯦꯜꯒꯤ ꯑꯌꯥꯕ ꯄꯤꯈ꯭ꯔꯦ꯫ ꯏꯪꯂꯦꯟꯗ ꯆꯍꯤ 82 ꯁꯨꯔꯕꯤ ꯑꯍꯜ ꯑꯃꯅ ꯀꯣꯚꯤꯗ ꯚꯦꯛꯁꯤꯟ ꯀꯥꯞꯈ꯭ꯔꯦ꯫ ꯑꯃꯗꯤ ꯔꯣꯅꯥꯜꯗꯣꯅ ꯄꯦꯂꯦꯒꯤ ꯒꯣꯜ ꯔꯦꯀꯣꯔꯗ ꯑꯣꯚꯔꯇꯦꯛ ꯇꯧꯈ꯭ꯔꯦ꯫ ꯉꯁꯤꯒꯤ ꯑꯣꯏꯅꯗꯤ ꯑꯔꯥꯝꯕꯥꯏ ꯅ꯭ꯌꯨꯁ ꯒꯨꯋꯥꯍꯥꯇꯤꯗ ꯃꯅꯤꯄꯨꯔꯤ ꯄꯥꯎ ꯁꯟꯗꯣꯛꯆꯕ ꯃꯇꯥꯡꯁꯤꯗ ꯂꯣꯏꯁꯤꯟꯖꯕꯒ ꯂꯣꯏꯅꯅ ꯇꯥꯕꯤꯔꯤꯕꯁꯤꯡꯕꯨ ꯑꯃꯨꯛꯀꯁꯨ ꯍꯟꯅ ꯈꯨꯔꯨꯝꯖꯔꯤ꯫